ꯑꯁꯨꯝꯅ ꯕꯨꯈꯥꯔꯤ ꯁꯔꯤꯐꯀꯤ ꯍꯗꯤꯁ ꯑꯃꯗꯁꯨ ꯂꯥꯛꯏ꯫ ꯍꯖꯔꯠ ꯑꯕꯨ ꯖꯔ ꯔꯗꯤꯌꯜꯂꯥꯍꯨ ꯇꯥꯂꯥ ꯑꯟꯍꯨꯗꯒꯤ ꯔꯤꯋꯥꯌꯠꯅꯤ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯤ, "ليس من رجل ادعى لغير أبيه وهو يعلمه إلا كفر، ومن ادعى قوما ليس له فيهم فليتبوأ مقعده من النار"꯫ ꯍꯥꯏꯕꯗꯤ, ꯀꯅꯥꯒꯨꯝꯕ ꯃꯤꯑꯣꯏ ꯑꯃꯅ ꯃꯍꯥꯛꯀꯤ ꯃꯄꯥ ꯅꯠꯇꯕ ꯑꯃꯕꯨ ꯈꯪꯅ ꯈꯪꯅ ꯃꯄꯥꯅꯤ ꯍꯥꯏꯅ ꯍꯥꯏꯔꯛꯂꯕ, ꯑꯗꯨ ꯑꯣꯏꯕ ꯇꯥꯔꯒꯗꯤ ꯃꯍꯥꯛꯅ ꯀꯥꯐꯤꯔꯒꯤ ꯑꯃꯜ ꯑꯃ ꯇꯧꯔꯕꯅꯤ꯫ ꯑꯗꯨꯒ ꯀꯅꯥꯒꯨꯝꯕ ꯃꯤꯑꯣꯏ ꯑꯃꯅ ꯃꯍꯥꯛꯀꯤ ꯁꯥꯒꯩ, ꯃꯍꯥꯛꯀꯤ ꯈꯥꯟꯗꯥꯟ, ꯃꯍꯥꯛꯀꯤ ꯀꯧꯝ ꯅꯠꯇꯕ ꯑꯃꯕꯨ ꯃꯍꯥꯛꯀꯤ ꯁꯥꯒꯩꯅꯤ, ꯈꯥꯟꯗꯥꯟꯅꯤ, ꯀꯧꯝꯅꯤ ꯍꯥꯏꯅ ꯍꯥꯏꯔꯛꯄ ꯇꯥꯔꯒꯗꯤ, ꯃꯍꯥꯛꯀꯤ ꯂꯩꯐꯝꯁꯤ ꯀꯔꯤꯅꯣ ꯍꯥꯏ ꯃꯇꯝꯗ, "فليتبوأ مقعده من النار" ꯍꯥꯏꯅ, ꯍꯥꯏꯕꯗꯤ ꯃꯍꯥꯛꯀꯤ ꯂꯩꯐꯝ ꯑꯗꯨ ꯖꯍꯟꯅꯝꯒꯤ ꯃꯩ ꯑꯣꯏꯒꯅꯤ ꯍꯥꯏꯕꯁꯤꯅꯤ꯫ ꯑꯗꯨ ꯑꯩꯈꯣꯏ ꯑꯃꯨꯛꯇ ꯈꯟꯊꯗꯨꯅ ꯌꯦꯡꯁꯦꯕ꯫ ꯍꯗꯤꯁ ꯁꯔꯤꯐ ꯑꯁꯤꯒꯤ ꯑꯍꯥꯟꯕ ꯖꯨꯁꯇ ꯄꯟꯕꯤꯔꯤꯕ ꯃꯄꯥ ꯅꯠꯇꯕ ꯑꯃꯕꯨ ꯃꯄꯥꯅꯤ ꯍꯥꯏꯅ ꯍꯥꯏꯖꯤꯟꯕ ꯍꯥꯏꯕꯁꯤꯗ ꯑꯩꯈꯣꯏꯒꯤ ꯁꯃꯥꯖꯁꯤꯗ, ꯑꯩꯈꯣꯏꯒꯤ ꯏꯔꯛꯁꯤꯗ ꯀꯌꯥꯝ ꯌꯥꯝꯅ ꯂꯩꯔꯤ꯫ ꯀꯔꯤꯒꯨꯝꯕꯗ ꯐꯥꯒꯤꯅꯤ ꯍꯥꯏꯅꯁꯨ ꯑꯗꯨꯝ ꯍꯦꯛꯇ ꯍꯥꯏꯖꯤꯜꯂꯤ꯫ ꯀꯔꯤꯒꯨꯝꯕꯗꯅ ꯑꯗꯨꯃꯛ ꯃꯤꯉꯣꯟꯗ ꯃꯤꯅꯝꯗꯨꯅ ꯉꯥꯡꯕꯒꯤ ꯃꯁꯤꯒꯤ ꯆꯠꯅꯕꯤꯁꯨ ꯂꯩꯇꯕ ꯅꯠꯇꯦ꯫ ꯑꯩꯒꯤ ꯏꯄꯥ ꯅꯠꯇꯕ ꯑꯃꯕꯨ ꯍꯦꯛꯇ ꯑꯩꯒꯤ ꯏꯄꯥꯁꯤ ꯂꯣꯠꯅꯤꯡꯕꯅ ꯃꯔꯝ ꯑꯣꯏꯔꯒ ꯑꯇꯣꯞꯄ ꯑꯃꯕꯨ ꯍꯦꯛꯇ ꯑꯩꯒꯤ ꯏꯄꯥꯅꯤ ꯍꯥꯏꯅ ꯍꯥꯏꯖꯤꯜꯂꯝꯕ꯫ ꯑꯗꯣ ꯍꯗꯤꯁ ꯁꯔꯤꯐꯇ ꯀꯔꯤꯅ ꯍꯥꯏꯔꯤ? ꯑꯗꯨꯒꯨꯝ ꯍꯥꯏꯅ ꯇꯧꯔꯤ ꯃꯤꯑꯣꯏ ꯑꯗꯣ ꯃꯍꯥꯛꯅ ꯀꯥꯐꯤꯔꯒꯤ ꯑꯃꯜ ꯑꯃ ꯇꯧꯔꯕꯅꯤ, ꯀꯥꯐꯤꯔ ꯑꯣꯏꯕ ꯊꯕꯛ ꯑꯃ ꯇꯧꯔꯕꯅꯤ ꯍꯥꯏꯅ꯫ ꯑꯗꯨꯒ ꯑꯅꯤꯁꯨꯕ ꯖꯨꯁ ꯑꯁꯤꯗ ꯄꯟꯕꯤꯔꯤꯕ ꯁꯥꯒꯩꯒꯤ ꯈꯥꯟꯗꯥꯟꯒꯤ ꯃꯇꯥꯡꯁꯤꯗꯤ ꯃꯅꯤꯄꯨꯔꯗ ꯑꯥꯝ ꯇꯧꯔ ꯄꯔ ꯑꯆꯧꯕ ꯑꯁꯣꯏꯕ ꯈꯔ ꯑꯗꯨꯃꯛ ꯂꯩꯔꯤ꯫ ꯈꯨꯗꯝ ꯑꯣꯏꯅ ꯍꯥꯏꯔꯕꯗ, ꯁꯌ꯭ꯌꯤꯗ, ꯑꯜꯂꯥꯍꯒꯤ ꯔꯁꯨꯜ, ꯍꯖꯔꯠ ꯍꯁꯟ ꯑꯃꯁꯨꯡ ꯍꯨꯁꯦꯟ ꯔꯗꯤꯌꯜꯂꯥꯍꯨ ꯇꯥꯂꯥ ꯑꯟꯍꯨꯃꯥꯒꯤ ꯃꯊꯪ ꯃꯊꯪ ꯅꯁꯜ ꯆꯠꯊꯔꯛꯂꯤꯕ ꯈꯥꯟꯗꯥꯟꯗꯨꯅꯦꯕ꯫ ꯑꯗꯣ ꯑꯩꯈꯣꯏ ꯏꯔꯛꯁꯤꯗ ꯍꯦꯛꯇ ꯁꯌꯤꯗꯅꯦ ꯍꯥꯏꯅ ꯍꯦꯛꯇ ꯃꯤꯡꯒꯤ ꯃꯃꯥꯡꯗ ꯀꯩꯗ ꯍꯦꯛꯇ ꯍꯥꯞꯆꯜꯂꯤ꯫ ꯑꯁꯨꯝꯅ ꯍꯦꯛꯇ ꯁꯤꯗꯤꯀꯤ ꯍꯥꯏꯅ ꯍꯦꯛꯇ ꯍꯥꯞꯆꯟꯕ꯫ ꯁꯤꯗꯤꯀꯤ ꯍꯥꯏꯕꯁꯤꯗꯤ ꯍꯖꯔꯠ ꯑꯕꯨ ꯕꯀꯔ ꯁꯤꯗꯤꯛ ꯔꯗꯤꯌꯜꯂꯥꯍꯨ ꯇꯥꯂꯥ ꯑꯟꯍꯨꯒꯤ ꯈꯟꯗꯥꯟ, ꯃꯥꯒꯤ ꯃꯆꯥ ꯃꯁꯨꯁꯤꯡ ꯑꯗꯨꯅꯤ꯫ ꯑꯁꯨꯝ ꯍꯥꯏꯅ ꯐꯥꯔꯨꯛꯀꯤ ꯍꯥꯏꯅ ꯍꯦꯛꯇ ꯍꯥꯞꯆꯤꯟꯕ, ꯍꯖꯔꯠ ꯎꯃꯔ ꯐꯥꯔꯨꯛ ꯔꯗꯤꯌꯜꯂꯥꯍꯨ ꯇꯥꯂꯥ ꯑꯟꯍꯨꯒꯤ ꯃꯥꯒꯤ ꯈꯥꯟꯗꯥꯟꯁꯤꯡꯗꯨꯅꯦꯕ꯫ ꯑꯁꯨꯝꯅ ꯑꯩꯈꯣꯏꯒꯤ ꯑꯟꯁꯥꯔꯤ ꯍꯥꯏꯅ ꯍꯦꯛꯇ ꯍꯥꯞꯆꯤꯜꯂꯤ꯫ ꯑꯗꯨꯒ ꯌꯥꯝꯅ ꯆꯥꯎꯅ ꯁꯣꯏꯕ, ꯑꯆꯧꯕ ꯑꯁꯣꯏꯕ ꯈꯔ ꯍꯥꯏꯕ ꯇꯥꯔꯒꯗꯤ ꯑꯩꯈꯣꯏꯒꯤ ꯄꯥꯊꯥꯟ ꯍꯥꯏꯅ ꯍꯦꯛꯇ ꯍꯥꯞꯆꯤꯜꯂꯤ, ꯈꯥꯟ ꯍꯥꯏꯅ ꯍꯦꯛꯇ ꯍꯥꯞꯆꯤꯜꯂꯤ꯫ ꯀꯔꯤꯒꯨꯝꯕ ꯍꯥꯏꯔꯒꯁꯨ ꯑꯩꯈꯣꯏꯁꯤ ꯈꯥꯟꯅꯤ, ꯄꯥꯊꯥꯟꯅꯤ ꯑꯣꯏꯔꯝꯕ ꯌꯥꯏ, ꯑꯣꯏ ꯍꯥꯏꯗꯅ꯫ ꯑꯗꯨ ꯃꯅꯤꯄꯨꯔꯗ ꯂꯩꯔꯤꯕ ꯃꯨꯁꯜꯃꯥꯟ ꯄꯥꯉꯜ ꯏꯆꯤꯟ ꯏꯅꯥꯎ ꯄꯨꯝꯅꯃꯛꯁꯤꯡ ꯑꯁꯤ ꯂꯣꯏꯅꯃꯛꯇꯤ ꯑꯣꯏꯔꯣꯏꯗꯅ꯫ ꯇꯣ, ꯑꯌꯥꯝꯕ ꯏꯃꯨꯡ ꯈꯨꯗꯤꯡꯃꯛꯇ ꯑꯩꯈꯣꯏꯒꯤ ꯃꯁꯤ ꯈꯥꯟ ꯍꯥꯏꯕꯁꯤ ꯑꯗꯨꯝ ꯍꯦꯛꯇ ꯃꯨꯁꯜꯃꯥꯟꯒꯤ ꯃꯤꯡꯅꯤ, ꯃꯤꯡꯗ ꯍꯦꯛꯇ ꯍꯥꯞꯄ ꯌꯥꯏ ꯍꯥꯏꯅ ꯈꯜꯂꯒ ꯍꯦꯛꯇ ꯍꯥꯞꯆꯤꯟꯅꯩ꯫ ꯃꯁꯤꯃꯛꯇꯤ ꯌꯥꯝꯅ ꯂꯥꯟꯕꯅꯤ꯫ ꯍꯗꯤꯁ ꯁꯔꯤꯐ ꯑꯁꯤꯗ ꯑꯀꯟꯕ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯋꯥꯐꯝ ꯍꯥꯏꯕꯤꯔꯤꯕꯁꯤꯅꯤ꯫ ꯑꯗꯨꯒ ꯑꯇꯣꯞꯄ ꯃꯨꯁꯂꯤꯝ ꯁꯔꯤꯐꯀꯤ ꯔꯤꯋꯥꯌꯠ ꯑꯃꯗꯁꯨ ꯍꯥꯏꯔꯤꯕ ꯍꯗꯤꯁꯁꯤꯒꯤ ꯃꯇꯥꯡꯗ ꯋꯥꯐꯝ ꯑꯃ ꯂꯥꯛꯏ꯫ ꯀꯔꯤ ꯍꯥꯏꯅ? "ꯐꯂꯩꯁ ꯃꯤꯟꯅꯥ" ꯍꯥꯏꯅ꯫ ꯍꯥꯏꯕꯗꯤ ꯍꯗꯤꯁꯀꯤ ꯑꯜꯐꯥꯁꯤ ꯈꯖꯤꯛꯇꯪ ꯈꯦꯠꯇꯣꯛꯑꯒ, "ꯐꯂꯩꯁ ꯃꯤꯟꯅꯥ" ꯍꯥꯏꯕꯗꯤ ꯑꯗꯨꯒꯨꯝꯂꯕ ꯃꯤꯑꯣꯏ, ꯃꯍꯥꯛꯀꯤ ꯈꯥꯟꯗꯥꯟ, ꯃꯍꯥꯛꯀꯤ ꯁꯥꯒꯩ ꯅꯠꯇꯕ ꯑꯃꯕꯨ ꯑꯩꯍꯥꯛꯀꯤ ꯈꯥꯟꯗꯥꯟꯅꯤ, ꯑꯩꯒꯤ ꯁꯥꯒꯩꯅꯤ ꯍꯥꯏꯅ ꯗꯥꯋꯥ ꯇꯧꯔꯤꯕ ꯍꯥꯏꯔꯤꯕ ꯃꯤꯑꯣꯏ ꯑꯗꯣ, ꯃꯍꯥꯛ ꯑꯗꯨ ꯑꯩꯒꯤ ꯎꯝꯃꯠꯀꯤ ꯃꯅꯨꯡ ꯆꯟꯗ꯭ꯔꯦ ꯍꯥꯏꯅ꯫ ꯑꯗꯨꯅ ꯑꯀꯟ ꯑꯀꯟꯕ ꯋꯥꯐꯝ ꯀꯌꯥ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯤꯕꯁꯤꯗꯒꯤ ꯑꯩꯈꯣꯏ ꯃꯄꯨꯡ ꯐꯥꯅ ꯑꯀꯤꯕꯒ ꯂꯣꯏꯅꯅ ꯉꯁꯤ ꯍꯥꯏꯕ ꯅꯨꯃꯤꯠꯁꯤꯗꯒꯤ ꯑꯁꯤꯒꯨꯝꯕ ꯊꯕꯛꯁꯤꯡ, ꯂꯥꯟꯅ ꯈꯟꯗꯥꯟ ꯍꯦꯛꯇ ꯍꯥꯞꯆꯤꯟꯕ, ꯂꯥꯟꯅ ꯏꯄꯥꯕ ꯍꯦꯛꯇ ꯍꯥꯏꯖꯤꯟꯕ, ꯃꯁꯤꯒꯤ ꯊꯕꯛ ꯑꯁꯤ ꯊꯥꯗꯣꯛꯑꯁꯤ꯫